ꯏꯃꯥ! ꯆꯦꯆꯦ! ꯏꯃꯥ! ꯊꯣꯡ ꯍꯥꯡꯉꯣ! ꯑꯩ ꯃꯄꯥꯟꯗ ꯆꯣꯠꯂꯦ! ꯑꯩ ꯃꯄꯥꯟꯗ ꯆꯣꯠꯂꯦ ꯍꯥꯏꯃꯤ! I am wet now! Very wetting like! ꯕꯣꯀꯨꯂꯩ ꯍꯣꯏꯒꯤ ꯌꯨꯕꯤ ꯄꯥꯝꯕꯤ ꯍꯥꯏꯔꯤꯕ ꯑꯍꯥꯟꯕ ꯄꯥꯔꯠ ꯑꯗꯣꯝꯅ ꯌꯦꯡꯕꯤꯔꯝꯂꯒꯗꯤ, ꯐꯠꯇꯕ ꯊꯋꯥꯏ ꯑꯃꯅ ꯃꯃꯥ ꯂꯩꯇꯕ ꯇꯥꯡꯂꯛ ꯌꯦꯡꯗꯨꯅ ꯃꯃꯥ ꯁꯥꯁꯤꯟꯅꯔꯒ ꯆꯪꯂꯛꯈꯤ꯫ ꯑꯗꯨꯒ ꯕꯣꯀꯨꯂꯩꯕꯨ ꯐꯥꯗꯨꯅ ꯑꯁꯤꯕꯒꯤ ꯀꯌꯥꯠꯇ ꯇꯥꯍꯟꯈꯤ꯫ ꯑꯁꯤꯒꯤ ꯇꯨꯡꯗ ꯕꯣꯀꯨꯂꯩꯒꯤ ꯃꯆꯦ ꯃꯦꯙꯥꯕꯤ ꯑꯃꯗꯤ ꯃꯃꯥ ꯃꯇꯣꯝꯇ ꯂꯩꯍꯧꯏ꯫ ꯑꯁꯤꯒꯤ ꯇꯨꯡꯗ ꯀꯩꯗꯧꯔꯛꯏ ꯍꯥꯏꯕ ꯌꯦꯡꯃꯤꯟꯅꯔꯁꯤ꯫ ꯑꯁ, ꯑꯩꯒꯤ ꯄꯨꯟꯁꯤꯁꯦꯕꯣ, ꯄꯩꯁꯥ ꯇꯥꯟꯕꯒꯤꯗꯃꯛꯇ ꯑꯌꯨꯛꯇꯒꯤ ꯆꯥꯗ ꯊꯛꯇꯅ ꯂꯥꯏꯔꯤꯛ ꯇꯥꯛꯄ ꯆꯠꯀꯅꯤ꯫ ꯑꯗꯒꯤ ꯌꯦꯡꯉꯨꯅꯦ, ꯉꯁꯤꯒꯤ ꯅꯨꯃꯤꯠꯁꯤꯅꯁꯨ ꯅꯣꯡꯅ ꯑꯃ ꯃꯪꯉꯤꯕ, ꯇꯧꯔꯤꯕ ꯂꯤꯂꯥꯁꯦ ꯀꯔꯤꯅꯣ? ꯑꯁ, ꯅꯣꯡ ꯃꯪꯗ꯭ꯔꯤꯉꯩꯗ ꯌꯨꯝ ꯍꯥꯟꯅ ꯆꯠꯍꯧꯔꯒꯦ꯫ ꯑꯁ, ꯏꯃꯥꯗꯨꯁꯨ ꯗꯨꯀꯥꯟꯗꯁꯨ ꯂꯩꯔꯝꯒꯅꯤꯅꯦ꯫ ꯃꯆꯥꯅꯨꯄꯤ ꯑꯇꯣꯝꯕꯤ ꯂꯩꯇꯕꯗꯒꯤ ꯑꯩꯉꯣꯟꯗ ꯑꯣꯠꯄ ꯑꯃꯗꯤ ꯍꯦꯟꯖꯜꯂꯛꯂꯕꯅꯤꯀꯣ ꯏꯃꯥꯁꯦ꯫ ꯉꯁꯤꯗꯤ ꯑꯩꯉꯣꯟꯗ ꯑꯃꯨꯛ ꯉꯥꯡꯖꯜꯂꯛꯄꯅ ꯀꯩꯅꯣ ꯈꯪꯗꯦ꯫ ꯄꯩꯁꯥꯁꯨ ꯇꯥꯜꯂꯨ ꯍꯥꯏ, ꯌꯨꯝꯗꯁꯨ ꯉꯟꯅ ꯍꯜꯂꯛꯎ ꯍꯥꯏ꯫ ꯀꯣꯛ ꯁꯥꯔꯦꯗ ꯑꯩꯗꯤ, ꯀꯣꯛ ꯁꯥꯔꯦ꯫ ꯈꯔ ꯈꯣꯡꯁꯦ ꯊꯥꯡꯅ, ꯏꯃꯥ, ꯑꯩꯅ ꯏꯃꯥꯒ ꯌꯨꯝ ꯆꯪꯃꯤꯟꯅꯒꯦ ꯈꯟꯕꯁꯤꯗꯤ ꯏꯃꯥꯁꯦ ꯊꯣꯡ ꯂꯣꯜꯂꯤꯅ꯫ ꯈꯪꯗꯦꯗ, ꯌꯨꯝꯗꯨꯒꯅ ꯂꯩꯔꯤꯕ ꯄꯥꯝꯕꯤꯗꯨꯒ ꯑꯩ ꯀꯤꯕꯅ ꯏꯊꯟꯇꯁꯨ ꯆꯪꯕ ꯉꯝꯃꯣꯏ꯫ ꯏꯃꯥꯗꯨ ꯌꯨꯝꯗ ꯂꯩꯔꯝꯃꯗꯤ ꯐꯅꯤꯀꯣ꯫ ꯀꯔꯤꯅꯣ? ꯀꯔꯤꯅꯣ ꯍꯥꯏꯕ? ꯅꯣꯡ ꯂꯥꯛꯑꯦ ꯍꯥꯏꯕꯁꯦ ꯑꯃꯠꯇ ꯎꯗ꯭ꯔꯕ ꯅꯪꯕꯣ? ꯑꯩꯅ ꯍꯥꯏꯔꯤꯃꯤ, ꯗꯨꯀꯥꯟꯁꯦ ꯆꯪꯉꯛꯄ ꯃꯇꯝꯗ ꯅꯪ ꯌꯨꯝꯗ ꯂꯩꯔꯝꯒꯗꯕꯅꯤ꯫ ꯅꯪꯒꯤ ꯁ꯭ꯀꯨꯜꯗꯣ ꯁ꯭ꯀꯨꯜ ꯁ꯭ꯀꯨꯜ ꯍꯥꯏꯅ ꯇꯧꯅꯗꯤ ꯀꯌꯥꯅꯤ ꯇꯧꯈꯤꯅꯤ ꯏꯕꯦꯝꯃ? ꯅꯪꯒꯤ ꯁ꯭ꯀꯨꯜꯗꯨꯅꯅꯦ ꯒꯣꯔꯃꯦꯟ ꯑꯣꯏꯔꯗꯤ ꯋꯥꯔꯤ ꯑꯃ, ꯄ꯭ꯔꯥꯏꯚꯦꯠ ꯁ꯭ꯀꯨꯜ꯫ ꯑꯗꯨꯒ ꯅꯪꯅ ꯁꯨꯔꯤꯗꯣ 2000 ꯈꯛꯇꯪ ꯐꯪꯉ ꯀꯩ ꯀꯥꯟꯅꯗꯣꯏꯅꯣ? ꯑꯗꯨꯒ ꯅꯪꯅ ꯗꯦꯗꯤꯀꯦꯁꯟ ꯄꯤꯔꯤꯕꯗꯣ ꯇꯧꯔꯅꯨ ꯏꯕꯦꯝꯃ꯫ ꯑꯩꯅ ꯍꯥꯏꯔꯤꯕꯅꯦ, ꯆꯥꯛ ꯅꯨꯡ ꯊꯣꯡꯖꯟꯗꯅ ꯐꯤꯔꯣꯟ ꯃꯌꯥꯝ ꯐꯧꯔꯝꯃꯤ ꯃꯌꯥꯝꯗꯣ ꯂꯣꯏꯅ ꯂꯣꯏꯁꯤꯜꯂꯝꯃꯣ, ꯂꯣꯏꯅ ꯂꯧꯁꯤꯜꯂꯝꯃꯣ ꯍꯥꯏꯅ ꯍꯥꯏꯔꯤꯕꯅꯦ꯫ ꯅꯣꯡ ꯂꯥꯛꯏꯁꯦ ꯎꯗ꯭ꯔꯣ? ꯍꯣꯏ ꯃꯥ, ꯑꯩꯅ ꯂꯥꯛꯑꯕꯧꯗ ꯂꯩꯔꯝꯗꯦ ꯍꯥꯏꯕ ꯌꯨꯝꯗꯨꯗ꯫ ꯀꯩꯅꯣ ꯈꯪꯗꯤꯌꯦ꯫ ꯍꯧꯖꯤꯛ ꯂꯥꯛꯄꯤꯔꯦꯅꯦ ꯃꯍꯥꯔꯥꯅꯤ, ꯆꯥꯛ ꯂꯣꯏꯔꯕꯅꯤ, ꯆꯥꯕꯤꯔꯨꯔꯣ꯫ ꯀꯩ ꯋꯥꯅꯣ ꯏꯃꯥ? 2000ꯇꯪ ꯐꯪꯉꯒꯁꯨ ꯑꯩꯅ ꯃꯔꯨꯞ ꯌꯥꯎꯁꯟ ꯌꯥꯎꯁꯟꯗꯅ ꯏꯃꯥꯒꯤ ꯅꯥꯆꯣꯝꯀ ꯁꯥꯔꯤꯕ, ꯅꯥꯀ ꯁꯥꯔꯤꯕ, ꯂꯤꯛꯀ ꯁꯥꯔꯤꯕꯗꯣ ꯀꯅꯥꯒꯤ ꯄꯩꯁꯥꯅꯣ ꯏꯃꯥ? ꯏꯃꯥꯅ ꯀꯔꯤꯅꯣ ꯃꯤꯒꯤ ꯑꯋꯥꯃꯟ ꯈꯪꯗ꯭ꯔꯤꯁꯤꯕꯣ? ꯊꯕꯛ ꯁꯨꯕ, ꯆꯥꯛ ꯊꯣꯡꯕꯗꯅ ꯋꯥꯔꯤꯔ ꯍꯥꯏꯕ? ꯑꯗꯒꯤ ꯏꯃꯥꯅ ꯁꯦꯠꯂꯤꯕ ꯐꯤꯒꯗꯣ ꯑꯩꯅ ꯂꯣꯏꯅ ꯂꯩꯔꯛꯄ ꯉꯥꯛꯇꯅꯤ ꯏꯃꯥ꯫ ꯑꯩꯅ ꯂꯣꯏꯅ ꯂꯩꯔꯛꯄ ꯉꯥꯛꯇꯅꯤ꯫ ꯑꯩꯒꯤ ꯑꯋꯥꯃꯟꯕꯨ ꯈꯪꯕꯤꯌꯨ ꯏꯃꯥ꯫ ꯀꯔꯤ? ꯅꯪꯅ ꯂꯣꯏ ꯇꯧꯕꯤꯕꯅꯤ ꯍꯥꯏꯕ? ꯏꯃꯥ ꯏꯕꯦꯝꯃ, ꯏꯃꯥ ꯏꯕꯦꯝꯃ, ꯀꯅꯥ, ꯀꯔꯝ ꯀꯥꯟꯗ? ꯏꯃꯥ ꯏꯕꯦꯝꯃ, ꯁꯤꯔꯤꯕ ꯁꯅꯥꯁꯤꯗꯤꯅꯦ ꯑꯩꯈꯣꯏ ꯏꯕꯨꯡꯅ ꯄꯤꯔꯛꯄ, ꯑꯗꯨꯒ ꯅꯪꯒꯤ ꯂꯤꯛ ꯑꯃ ꯃꯇꯠ ꯑꯃꯈꯛ ꯁꯥꯕꯗꯣ ꯑꯗꯨꯗꯤ ꯌꯣꯟꯊꯣꯛꯈ꯭ꯔꯦ꯫ ꯌꯣꯟꯊꯣꯛꯈ꯭ꯔꯦ ꯅꯍꯥꯟꯅ꯫ ꯀꯔꯤꯝꯇ ꯂꯩꯇꯦ ꯅꯪꯅ ꯁꯦꯝꯕꯤꯕ ꯈꯣꯠꯄꯤꯕꯒ꯫ ꯁꯦꯠꯂꯤꯕ ꯐꯤꯁꯤꯁꯨꯅꯦ ꯏꯄꯥꯝꯗꯒꯤ, ꯏꯃꯥ ꯏꯕꯦꯝꯃ, ꯅꯄꯥ ꯂꯩꯇ꯭ꯔꯦ, ꯏꯆꯥꯅꯨꯄꯤ ꯑꯃꯗꯨꯁꯨ ꯅꯪꯅ ꯍꯥꯠꯇꯣꯛꯈ꯭ꯔꯦꯗꯅ, ꯍꯥꯠꯇꯣꯛꯈ꯭ꯔꯦ ꯅꯪ ꯆꯪꯗꯅ꯫ ꯑꯩꯉꯣꯟꯗ, ꯑꯩꯅ ꯍꯥꯏꯔꯤꯃꯤ, ꯆꯠꯈ꯭ꯔꯦ, ꯏꯆꯥ ꯅꯨꯄꯤꯗꯣ ꯌꯦꯡꯕ ꯉꯝꯗꯦ ꯍꯥꯏꯗꯅ꯫ ꯑꯗꯣ ꯄꯣꯛꯇꯕꯤ ꯏꯆꯥꯁꯤꯅ ꯄꯨꯟꯅ ꯂꯩꯍꯧꯔꯦ, ꯑꯄꯣꯛꯄꯤ ꯏꯆꯥꯗꯨꯅꯅꯦ ꯆꯠꯈ꯭ꯔꯦ ꯂꯩꯔꯤꯕ꯫ ꯑꯗꯣ ꯑꯩ ꯌꯥꯝ ꯀꯞꯅꯤꯡꯉꯤ, ꯑꯩ ꯀꯞꯅꯤꯡꯉꯤ꯫ ꯆꯪꯉꯣ, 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 ꯏꯃꯨꯡꯗ ꯆꯪꯉꯣ, ꯅꯪꯁꯨ ꯑꯩꯅ ꯍꯥꯠꯀꯗꯧꯔꯤꯕꯅꯤ, ꯆꯪꯉꯣ꯫ ꯑꯗꯣ ꯏꯃꯥ, ꯑꯩꯅ ꯏꯃꯥꯗ ꯀꯌꯥꯔꯛ ꯍꯟꯅ ꯍꯥꯏꯔꯦ, ꯑꯁꯤꯗ ꯍꯧꯔꯤꯕ ꯌꯨꯕꯤ ꯄꯥꯝꯕꯤꯁꯦ ꯑꯝꯇ ꯀꯛꯄꯤꯌꯨ ꯍꯥꯏꯗꯨꯅ꯫ ꯌꯦꯡꯉꯣ, ꯀꯌꯥꯝ ꯌꯥꯝꯅ ꯆꯥꯎꯈ꯭ꯔꯦ꯫ ꯌꯦꯡꯉꯣ, ꯕꯣꯀꯨꯜꯂꯩꯅ ꯁꯤꯔꯤꯕꯗꯨꯁꯨ ꯌꯨꯕꯤ ꯄꯥꯝꯕꯤꯁꯤꯒꯤ ꯂꯥꯏꯔꯦꯝꯕꯤ ꯍꯥꯏꯕ꯭ꯔꯥ, ꯍꯤꯡꯆꯥꯕꯤ ꯍꯥꯏꯕ꯭ꯔꯥ, ꯑꯗꯨ ꯊꯣꯛꯂꯛꯑꯒ ꯍꯥꯠꯇꯣꯛꯈꯤꯕꯅꯦ꯫ ꯏꯃꯥ, ꯏꯃꯥ ꯒ꯭ꯌꯥꯟ ꯇꯥꯗ꯭ꯔꯤꯕꯁꯦ ꯀꯔꯤꯒꯤꯅꯣ, ꯏꯃꯥ? ꯍꯦ! ꯌꯨꯝꯁꯤꯗ ꯄꯩꯁꯥ ꯊꯣꯛꯅꯤꯡꯉꯥꯏ ꯑꯃꯠꯇ ꯂꯩꯇꯦ ꯈꯪꯉꯦꯗꯅ꯫ ꯌꯨꯕꯤꯁꯦ, ꯌꯨꯕꯤ ꯄꯥꯝꯕꯤꯁꯦ ꯂꯛꯀꯤꯅꯤ, ꯂꯛꯀꯤ꯫ ꯑꯁꯤꯗꯒꯤ ꯈꯔ ꯄꯥꯟꯖꯔꯛꯄ ꯌꯨꯕꯤꯗꯣ ꯕꯖꯥꯔꯗ ꯄꯨꯔꯒ ꯌꯣꯜꯂꯒꯅꯦ, ꯆꯥꯛ ꯅꯨꯡꯅꯦ, ꯅꯪꯒꯤ ꯅꯥꯊꯤꯕꯣꯡꯗꯣ ꯊꯥꯛꯏꯕ ꯑꯩꯅ ꯈꯪꯉꯦꯗꯅ꯫ ꯑꯗꯨ ꯌꯨꯕꯤ ꯄꯥꯝꯕꯤ ꯀꯛꯎ ꯀꯥꯏꯅ, ꯀꯛꯑꯣꯏ, ꯀꯛꯑꯣꯏ, ꯀꯩꯒꯤ ꯀꯛꯀꯗꯣꯏꯅꯣ? ꯑꯗꯨꯒ ꯕꯣꯀꯨꯜꯂꯩ ꯁꯤꯔꯤꯁꯦ ꯌꯨꯕꯤ ꯄꯥꯝꯕꯤꯅ ꯅꯠꯇꯦ, ꯅꯪꯅ ꯍꯥꯠꯄꯅꯦ꯫ ꯆꯞ ꯆꯥꯕꯤ ꯏꯔꯪ ꯂꯪꯖꯤꯟ ꯄꯨꯊꯣꯛꯂꯛꯄ ꯅꯨꯃꯤꯠꯇꯅꯦ ꯅꯪꯁꯦ ꯄꯨꯂꯤꯁꯇ ꯁꯤꯟꯅꯒꯗꯧꯔꯤꯕꯅꯤ ꯑꯩꯅ꯫ ꯆꯥꯛ ꯆꯥꯔꯨꯆꯣ, ꯆꯠꯂꯣ꯫ ꯕꯣꯀꯨꯜꯂꯩ, ꯅꯪꯅ ꯂꯩꯇꯕ ꯅꯨꯃꯤꯠꯇꯒꯤ ꯏꯃꯥꯁꯤꯅ ꯑꯩꯉꯣꯟꯗ ꯇꯥꯊꯤ ꯇꯥꯑꯣꯏꯅ ꯇꯧꯔꯤꯕꯁꯦ ꯍꯦꯟꯖꯜꯂꯛꯂꯦ꯫ ꯕꯣꯀꯨꯜꯂꯩ, ꯅꯪ ꯂꯩꯔꯝꯂꯕꯗꯤ ꯏꯆꯤꯟ ꯏꯅꯥꯎ ꯋꯥꯔꯤ ꯇꯥꯟꯅ ꯇꯥꯟꯅꯗꯅ ꯏꯃꯥꯅ ꯀꯣꯛ ꯁꯦꯔꯦ ꯆꯠꯂꯤꯕꯁꯦ ꯂꯥꯌꯦꯡꯕ ꯌꯥꯕꯅꯦ꯫ ꯏꯃꯥꯒꯤ ꯑꯅꯥꯕꯁꯦ ꯍꯦꯟꯖꯜꯂꯛꯂꯦ꯫ ꯃꯥꯒꯤ ꯃꯤ ꯌꯦꯡꯕ ꯉꯝꯗꯕ, ꯅꯪꯉꯣꯟꯗꯕꯨꯗꯤ ꯈꯔ ꯐꯩꯅꯦ, ꯑꯩꯉꯣꯟꯗ ꯁꯨꯡꯌꯦꯡ ꯌꯦꯡ ꯉꯝꯗꯕꯁꯦ ꯃꯥꯒꯤ ꯑꯅꯥꯕꯁꯦ ꯍꯦꯟꯖꯜꯂꯛꯑꯦ ꯍꯥꯏꯕ꯫ ꯑꯩꯅ ꯁꯅꯥ ꯁꯥꯕꯤꯕꯗꯨꯁꯨ ꯃꯄꯥꯝꯅ ꯁꯥꯕꯤꯔꯤꯕꯅꯦ ꯍꯥꯏꯈꯔꯦ꯫ ꯑꯩꯅ ꯂꯩꯔꯛꯄ ꯐꯤꯗꯨꯁꯨ ꯃꯄꯥꯝꯅ ꯄꯤꯔꯛꯄꯅꯦ꯫ ꯏꯃꯥ ꯏꯕꯦꯝꯃ, ꯑꯩ ꯀꯔꯤꯅꯣ ꯇꯧꯗꯣꯔꯤꯁꯤꯕꯣ? ꯅꯨꯡꯗꯥꯡꯒꯤ ꯋꯥꯏꯔꯝ ꯀꯣꯜꯂꯤꯛ ꯁꯦꯡꯕ ꯂꯣꯏꯔꯕꯗꯤꯅꯦ, ꯇꯨꯝꯅꯅꯕ ꯇꯧꯔꯣ꯫ ꯅꯪ ꯅꯨꯄꯥ ꯅꯍꯥꯒꯤ ꯍꯦꯡꯉꯣ ꯍꯦꯡꯉꯥꯅꯕ ꯅꯪꯒꯤ ꯋꯥꯔꯤ ꯋꯥꯇꯥꯏ ꯁꯥꯟꯅꯕꯗꯣ ꯇꯧꯔꯛꯀꯅꯨ ꯑꯩ ꯅꯥꯀꯣꯡ ꯃꯅꯥꯛꯇ꯫ ꯉꯥꯏꯈꯣꯅꯦ, ꯃꯄꯥꯟꯗ ꯀꯅꯥꯅꯣꯝ ꯂꯩꯕ ꯃꯥꯜꯂꯤ꯫ ꯀꯅꯥ ꯂꯥꯛꯄꯅꯣ ꯑꯝꯇ ꯌꯦꯡꯊꯣꯛꯎꯆꯣ꯫ ꯏꯃꯥ, ꯀꯔꯤꯅꯣ ꯅꯪꯅ ꯏꯉꯥꯎ ꯉꯥꯎꯁꯤꯟꯅꯔꯤꯕꯁꯦ? ꯏꯃꯥꯁꯨ ꯈꯪꯂꯤꯕꯗꯨꯅꯤ, ꯑꯩꯈꯣꯏ ꯈꯨꯟꯗ ꯑꯩꯈꯣꯏ ꯕꯣꯀꯨꯜꯂꯩ ꯃꯥꯡꯈꯤꯕꯗꯣ ꯀꯅꯥꯒꯤ ꯃꯔꯝꯗꯅꯣ ꯈꯪꯉꯤꯗꯨꯅꯤ꯫ ꯑꯍꯤꯡꯗ ꯑꯩꯈꯣꯏ ꯊꯣꯡ ꯍꯥꯡꯗꯣꯛꯇꯦ ꯍꯥꯏꯕꯁꯦ ꯏꯃꯥ ꯀꯥꯎꯔꯕ꯭ꯔꯣ? ꯏꯃꯥ, ꯍꯥꯡꯗꯣꯛꯑꯦ, ꯑꯩꯗꯤ ꯉꯝꯃꯣꯏ꯫ ꯏꯃꯥ! ꯆꯦꯆꯦ! ꯏꯃꯥ! ꯊꯣꯡ ꯍꯥꯡꯉꯣ! ꯑꯩ ꯃꯄꯥꯟꯗ ꯆꯣꯠꯂꯦ! ꯑꯩ ꯃꯄꯥꯟꯗ ꯆꯣꯠꯂꯦ ꯍꯥꯏꯃꯤ! I am wet now! Very wetting like! ꯍꯩꯃꯥ! ꯑꯩꯒꯤ ꯏꯆꯥꯅꯨꯄꯤ, ꯑꯩꯒꯤ ꯑꯄꯣꯛꯄꯤ ꯏꯆꯥꯅꯨꯄꯤ ꯕꯣꯀꯨꯜꯂꯩ ꯃꯥꯜꯂꯤꯅꯦ ꯃꯈꯣꯟꯁꯦ꯫ ꯉꯥꯏꯈꯣ, ꯕꯣꯀꯨꯜꯂꯩꯗꯣ ꯅꯍꯥꯟ ꯅꯪꯅ ꯍꯥꯠꯇꯣꯛꯈ꯭ꯔꯦ ꯍꯥꯏꯗꯣ ꯀ꯭ꯋꯥ ꯃꯅꯨꯡꯗꯒ ꯅꯝꯁꯤꯟꯅ ꯃꯀꯣꯛꯀꯗꯣ ꯅꯝꯁꯤꯟꯅ ꯊꯝꯃꯝꯕ ꯃꯥꯜꯂꯤꯅꯦ꯫ ꯃꯥ ꯍꯤꯡꯉꯒ ꯂꯥꯛꯄ ꯃꯥꯜꯂꯤꯅꯦ꯫ ꯑꯩ ꯊꯣꯡ ꯍꯥꯡꯒꯦ꯫ ꯏꯃꯥ, ꯅꯪ ꯈꯠꯀꯅꯨ꯫ ꯕꯣꯀꯨꯜꯂꯩꯗꯣ ꯑꯩꯒꯤ ꯃꯃꯥꯡꯗꯅꯤ꯫ ꯑꯩꯅꯅꯦ ꯃꯉꯣꯟꯗ ꯊꯝꯃꯝꯃꯤꯕꯗꯣ꯫ ꯃꯈꯅꯥꯎ ꯊꯥꯗꯠꯇꯅ ꯍꯥꯠꯇꯣꯛꯈ꯭ꯔꯕꯅꯦ, ꯏꯃꯥ꯫ ꯏꯆꯦ, ꯊꯣꯡ ꯍꯥꯡꯉꯣ, ꯑꯩ ꯆꯣꯠꯂꯦ꯫ ꯊꯣꯡ ꯍꯥꯡꯉꯣ, ꯑꯩꯕꯨ ꯆꯪꯍꯜꯂꯣ, ꯑꯩ ꯍꯤꯡꯅ ꯂꯥꯛꯏꯕꯁꯦ꯫ ꯅꯪꯉꯣꯟꯗ ꯀꯔꯤꯝꯇ ꯄꯨꯂꯤꯁꯅꯒ ꯐꯥꯔꯣꯏꯌꯦ, ꯑꯩ ꯍꯤꯡꯅ ꯂꯥꯛꯏꯕꯁꯦ ꯑꯩꯒꯤ ꯆꯦꯡ ꯂꯩꯕꯅꯅꯦ꯫ ꯑꯩ ꯆꯦꯡ ꯂꯩꯕꯅ ꯑꯩꯒꯤ ꯄꯨꯟꯁꯤꯁꯦ ꯍꯤꯡꯉꯒ ꯂꯥꯛꯄꯅꯦ꯫ ꯊꯣꯡ ꯍꯥꯡꯉꯨꯅꯦ꯫ ꯍꯥꯡꯉꯣ꯫ ꯍꯥꯡꯉꯨꯅꯦ꯫ ꯏꯃꯥ, ꯎꯔꯦꯗꯅ, ꯎꯔꯦꯗꯅ ꯏꯃꯥ, ꯊꯣꯡ ꯍꯥꯡꯕ ꯌꯥꯗꯦ ꯏꯃꯥ꯫ ꯏꯈꯠ ꯈꯠꯅ ꯀꯧꯔꯤꯁꯦ ꯎꯔꯦꯗꯅ꯫ ꯑꯁꯤꯕꯨ ꯑꯩꯈꯣꯏ ꯕꯣꯀꯨꯂꯩꯗꯨꯗꯤ ꯁꯨꯃꯥꯏꯅ ꯇꯧꯗꯕꯅꯤ, ꯏꯪ ꯇꯞꯆꯕꯅꯤ ꯏꯃꯥ꯫ ꯑꯉꯥꯡꯗꯣ ꯌꯥꯝ ꯒ꯭ꯌꯥꯟ ꯇꯥꯕꯅꯤ꯫ ꯃꯥꯒꯤ ꯈꯨꯍꯥꯏꯁꯦ ꯍꯤꯡꯆꯥꯕꯤ ꯃꯥꯜꯂꯦ ꯏꯃꯥ, ꯍꯤꯡꯆꯥꯕꯤ ꯌꯥꯝ ꯃꯥꯜꯂꯦ꯫ ꯅꯪꯅ ꯍꯥꯡꯕ ꯍꯥꯡꯗꯕ, ꯑꯩꯗꯤ ꯑꯩꯒꯤ ꯏꯆꯥꯅꯨꯄꯤ ꯅꯨꯡꯁꯤꯔꯤꯁꯤꯗꯤ꯫ ꯑꯩ ꯍꯥꯡꯒꯅꯤ ꯑꯩꯒꯤ ꯏꯆꯥꯒꯤꯗꯃꯛꯇ꯫ ꯍꯥ! ꯍꯥ! ꯁꯤꯈ꯭ꯔꯦ ꯍꯥꯏꯅ ꯂꯩꯔꯝꯕ ꯃꯆꯥꯅꯨꯄꯤꯗꯨ ꯑꯃꯨꯛ ꯎꯕ ꯐꯪꯖꯕꯗ ꯍꯔꯥꯎꯕ ꯑꯃꯗꯤ ꯉꯛꯄ ꯑꯅꯤꯃꯛ ꯄꯨꯂꯞ ꯄꯨꯟꯈꯤ꯫ ꯏꯃꯥ! ꯏꯃꯥ, ꯀꯔꯤꯒꯤꯅꯣ ꯅꯪꯅ ꯊꯣꯡꯁꯦ ꯍꯥꯡꯗ꯭ꯔꯤꯕꯁꯦ? ꯑꯣꯟꯂꯤ ꯖꯁ ꯄꯨꯡ 3 ꯈꯛꯇꯅꯤ ꯇꯥꯔꯤꯕ꯫ ꯑꯗꯨꯒ ꯅꯪꯅ ꯅꯪꯒꯤ ꯅꯆꯥꯅꯨꯄꯤꯁꯦ ꯃꯄꯥꯟꯗ ꯁꯨꯃꯥꯡꯗ ꯊꯝꯃꯤꯁꯦ꯫ ꯑꯣꯟꯊꯣꯛꯅ not fair, not fair. I don't like this kind of attitude, Mom. ꯑꯩ ꯈꯪꯉꯦ ꯏꯆꯦꯅ ꯁꯣꯏꯗꯅꯃꯛꯀꯤ ꯍꯥꯏꯔꯝꯒꯅꯤ ꯊꯣꯡ ꯍꯥꯡꯒꯅꯨ ꯍꯥꯏꯅ꯫ ꯏꯆꯦꯗꯣ ꯃꯈꯜ ꯍꯥꯏꯗꯨꯒ ꯈꯣꯡꯄꯥꯛꯅ ꯀꯥꯎ꯫ ꯑꯗꯣ, ꯏꯃꯥ, ꯀꯨꯏꯔ ꯃꯇꯨꯡꯗ ꯆꯍꯤ 15 ꯃꯇꯨꯡꯗꯅꯦ ꯏꯃꯥꯕꯨ ꯎꯔꯤꯕ꯫ ꯑꯣꯟꯊꯣꯛꯅꯁꯨ ꯐꯖꯔꯝꯃꯦ ꯁꯅꯥꯗꯨꯒ ꯀꯔꯤꯗꯨꯒ꯫ ꯑꯩ ꯌꯥꯝ ꯅꯨꯡꯉꯥꯏ ꯏꯃꯥ, ꯑꯩ ꯅꯨꯡꯉꯥꯏꯕꯅ ꯌꯨꯝ ꯍꯜꯂꯛꯄꯁꯦ, ꯑꯩ ꯀꯝꯕꯦꯛ ꯑꯣꯏꯔꯛꯄꯁꯦ ꯑꯩ ꯌꯥꯝ ꯅꯨꯡꯉꯥꯏ꯫ ꯑꯗꯣ ꯍꯌꯦꯡ ꯃꯥ ꯆꯠꯇꯕ ꯌꯥꯗꯕ ꯑꯃꯁꯨ ꯂꯩꯕ, ꯑꯩ ꯋꯥ ꯊꯤꯔꯨꯗꯣꯏꯕ꯫ ꯀꯔꯤꯅꯣ ꯅꯪꯅ ꯉꯥꯡꯉꯤꯁꯤꯕꯣ? ꯀꯝꯕꯦꯛ ꯑꯣꯏꯕ, ꯒꯣ ꯕꯦꯛ ꯇꯧꯕ, ꯏꯆꯥꯅꯨꯄꯤ ꯂꯥꯛꯑꯦ, ꯅꯨꯡꯉꯥꯏꯔꯦ, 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 ꯅꯨꯡꯉꯥꯏꯔꯦ꯫ ꯏꯆꯥꯅꯨꯄꯤ ꯑꯝꯇ ꯀꯣꯟꯊꯣꯛꯀꯦꯗꯅ, ꯂꯥꯛꯑꯣ, ꯂꯥꯛꯑꯣ, ꯆꯥꯎꯔꯝꯃꯦꯅꯦ, ꯂꯩꯁꯥꯕꯤ ꯐꯥꯔꯝꯃꯦ, ꯕꯠ ꯅꯪꯒꯤ ꯍꯦꯌꯔ ꯁ꯭ꯇꯥꯏꯜꯁꯤꯗꯤ ꯏꯑꯣꯟ ꯑꯣꯜꯂꯝꯗꯦ, ꯀꯔꯤꯅꯣ ꯅꯁꯝꯁꯦ? ꯅꯅꯥꯀꯣꯡꯗꯨꯒ ꯊꯔꯣꯏ ꯃꯈꯣꯡ, ꯑꯣ, ꯊꯔꯣꯏ ꯌꯥꯝ ꯄꯥꯝꯖꯩ꯫ ꯃꯦꯙꯥꯕꯤ, ꯁ꯭ꯀꯨꯜ ꯆꯠꯂꯤꯔꯣ? ꯀꯩꯅꯣꯅꯦ, ꯉꯁꯤ ꯑꯌꯨꯛꯀꯤ ꯄꯥꯎ ꯇꯥꯗ꯭ꯔꯤꯕꯣ? ꯉꯔꯥꯡ ꯑꯍꯤꯡꯗꯅꯦ, ꯇꯥ ꯂꯨꯈꯣꯏꯗꯣ ꯃꯉꯛ ꯂꯩꯊꯠꯂꯒ ꯍꯥꯠꯂꯒ ꯄꯨꯈ꯭ꯔꯤ ꯃꯄꯥꯟ ꯊꯥꯗ ꯊꯝꯃꯦ ꯍꯥꯏꯅ ꯃꯤ ꯄꯨꯝꯅꯃꯛꯅ ꯌꯦꯡꯅꯕ ꯆꯠꯂꯤꯕ꯫ ꯅꯪꯗꯤ ꯌꯦꯡꯅꯕ ꯂꯥꯛꯇ꯭ꯔꯤ ꯀꯩꯒꯤꯅꯣ? ꯌꯦꯡꯕ ꯂꯥꯛꯇ꯭ꯔꯤ ꯀꯩꯒꯤꯅꯣ? ꯑꯣ ꯃꯥꯏ ꯒꯣꯗ! ꯃꯑꯣꯡ ꯆꯥꯗꯦ, ꯃꯑꯣꯡ ꯆꯥꯗꯦ, ꯃꯑꯣꯡ ꯆꯥꯗꯦ꯫ ꯀꯩꯅꯣ ꯇꯥ ꯇꯣꯃꯥꯟ, ꯃꯤ ꯁꯤꯔꯒꯕꯨ ꯑꯗꯨꯛ ꯌꯥꯝꯅ ꯅꯨꯡꯉꯥꯏꯅꯕ꯭ꯔꯣ? ꯑꯗꯨꯛ ꯌꯥꯝ ꯍꯔꯥꯎꯅꯕ꯭ꯔꯣ? ꯀꯩꯅꯣ? ꯑꯉꯛꯄ ꯋꯥꯍꯩꯅꯤ, ꯑꯅꯛꯄ ꯋꯥꯔꯤꯅꯤ꯫ ꯁꯣꯔꯤ, ꯑꯉꯛꯄ ꯋꯥꯔꯤꯅꯤ ꯑꯩꯅ ꯇꯥꯔꯤꯕꯁꯦ꯫ ꯀꯔꯤꯅꯣꯍꯦ, ꯇꯥ ꯇꯣꯃꯥꯟ, ꯅꯪꯒꯤ ꯃꯁꯛꯁꯦ ꯎꯕꯒ ꯑꯩꯁꯦ ꯍꯥꯔꯠ ꯕꯤꯠꯁꯦ ꯍꯦꯛꯇ ꯍꯦꯟꯒꯠꯈꯤꯗꯅꯅꯦ, ꯋꯥꯁꯦ ꯉꯥꯡꯕꯒ ꯂꯣꯟꯁꯦ ꯍꯦꯛꯇ ꯁꯨꯗꯕ ꯍꯥꯏꯇꯥꯔꯦ꯫ ꯑꯗꯣ ꯀꯅꯥꯅꯤ ꯍꯥꯏꯕ ꯈꯪꯗꯦꯕꯣ ꯑꯩꯗꯤ꯫ ꯈꯨꯟꯒꯤ ꯃꯤꯗꯤ ꯃꯁꯛ ꯈꯪꯗꯦ꯫ ꯀꯩꯒꯤꯅꯣ ꯍꯥꯏꯗꯤ ꯑꯩꯈꯣꯏꯗꯤ ꯌꯥꯝ ꯆꯥꯎꯈꯠꯄꯅꯤꯅꯅꯦ, ꯌꯨꯝꯗꯩ ꯊꯣꯛꯇꯤꯌꯦ꯫ ꯑꯩꯈꯣꯏ ꯊꯕꯛ ꯑꯦꯟ ꯌꯨꯝ, ꯊꯕꯛ ꯑꯦꯟ ꯌꯨꯝ ꯍꯥꯏꯗꯤ ꯂꯩꯀꯥꯏꯒ ꯌꯥꯝ ꯇꯤꯟꯅꯗꯕ ꯍꯥꯏꯇꯥꯔꯦꯀꯣ꯫ ꯑꯩꯈꯣꯏ ꯇꯥ ꯇꯣꯃꯥꯟ ꯍꯣꯏ ꯑꯗꯨꯃꯥꯏꯅ ꯂꯩꯀꯥꯏ ꯀꯣꯏꯕ ꯃꯤꯗꯤ ꯅꯠꯇꯕꯅꯤꯅꯀꯣ꯫ ꯁꯣꯔꯤ꯫ ꯏꯃꯥ ꯏꯕꯦꯝꯃ, ꯏꯃꯥ ꯏꯕꯦꯝꯃ, ꯄ꯭ꯔꯥꯏꯚꯦꯠ ꯁ꯭ꯀꯨꯜꯒꯤ ꯑꯣꯖꯥ ꯑꯃ ꯑꯣꯏꯔꯒ 2000 ꯐꯪꯕꯤ꯫ ꯏꯃꯥ ꯏꯕꯦꯝꯃ, ꯍꯥꯏꯒꯠꯂꯣꯍꯦ, ꯑꯩ ꯆꯠꯂꯒꯦ꯫ ꯑꯁꯤꯗꯩꯗꯤ ꯈꯨꯜ ꯑꯗꯨꯗ ꯌꯥꯝꯅ ꯃꯑꯣꯡ ꯆꯥꯗꯕ ꯃꯤꯁꯤ ꯃꯤꯅꯥ ꯀꯌꯥ ꯑꯃ ꯊꯣꯛꯂꯛꯈꯤ꯫ ꯒꯣꯀꯨꯂꯦ, ꯀꯥꯏ ꯆꯠꯈ꯭ꯔꯒꯦꯅꯦ ꯁꯤꯕꯣ? ꯇꯨꯝꯃꯝꯗꯥꯏꯗꯗꯤ ꯑꯩꯈꯣꯏ ꯄꯨꯟꯅ ꯇꯨꯝꯕꯅꯦ꯫ ꯏꯃꯥ, ꯏꯃꯥ, ꯒꯣꯀꯨꯂꯦ ꯂꯩꯔꯝꯗ꯭ꯔꯦ ꯏꯃꯥ꯫ ꯌꯦꯡꯉꯨꯅꯦ, ꯆꯦꯟꯈ꯭ꯔꯕ ꯈꯪꯗꯦꯅꯦ, ꯃꯗꯣ ꯂꯩꯁꯥꯕꯤꯁꯨ ꯐꯥꯅ ꯂꯥꯛꯂꯕꯅꯤꯅ꯫ ꯃꯆꯦ ꯊꯥꯗꯣꯛꯑꯝꯃꯒ ꯆꯦꯟꯈ꯭ꯔꯗꯤ ꯑꯩꯒꯤ ꯏꯖꯠꯁꯦ ꯀꯗꯥꯏꯗ ꯂꯩꯍꯧꯔꯅꯤ? ꯍꯣꯏ ꯃꯥ, ꯑꯩꯒꯤꯒ ꯑꯝꯇ ꯈꯟꯗ꯭ꯔꯕꯅꯤ ꯃꯁꯤ ꯅꯨꯄꯤꯁꯦ꯫ ꯍꯩꯃꯥ, ꯍꯣꯏꯅꯦ, ꯂꯩꯔꯝꯗꯔꯦꯅꯦ, ꯂꯩꯔꯝꯗꯔꯦꯅꯦ꯫ ꯒꯣꯀꯨꯂꯦ! ꯒꯣꯀꯨꯂꯦ! ꯀꯩꯗꯧꯔꯒꯦ ꯑꯉꯥꯡꯁꯤꯕꯣ? ꯀꯗꯥꯏ ꯆꯠꯈ꯭ꯔꯒꯦꯅꯦ? ꯉꯔꯥꯡꯇ ꯂꯥꯛꯑꯝꯃꯒ ꯑꯃꯨꯛ ꯁꯤꯕ ꯆꯠꯈ꯭ꯔꯕ ꯇꯧꯔꯤꯁꯤꯕꯣ? ꯒꯣꯀꯨꯂꯦ! ꯀꯅꯥꯏ ꯁꯤꯕꯅꯣ ꯏꯃꯥ? ꯀꯅꯥꯏ ꯁꯤꯕꯅꯣ? ꯅꯆꯥꯅꯨꯄꯤꯗꯣ ꯈꯠꯃ ꯂꯥꯡꯃꯟꯕ ꯑꯃ ꯍꯦꯟꯕꯅꯤ꯫ ꯅꯨꯄꯥ ꯑꯃꯅꯦ ꯌꯦꯡꯉꯒꯅꯦ ꯐꯥꯔꯒ ꯆꯦꯜꯂꯝꯃꯅꯤ꯫ ꯑꯩ ꯂꯣꯏ ꯈꯪꯉꯦ, ꯑꯩ ꯂꯣꯏ ꯈꯪꯉꯦ꯫ ꯑꯩꯒꯤ ꯅꯨꯄꯥꯗꯣ ꯃꯥꯅ ꯐꯥꯔꯒ ꯏꯃꯥ, ꯀꯩꯗꯧꯔꯒꯦ ꯍꯥꯏ? ꯀꯩꯗꯧꯔꯒꯦ? ꯏꯃꯥꯒ ꯏꯆꯦꯒꯅ ꯏꯃꯨꯡꯗ ꯁꯨꯛ ꯌꯥꯝ ꯂꯥꯡꯉꯤꯕꯁꯤꯕꯨ, ꯏꯔꯥꯡ ꯁꯥꯒꯠꯄꯤꯔꯤꯕꯁꯤꯕꯨ ꯀꯔꯤꯒꯤꯅꯣ? ꯑꯩ ꯁꯨꯝ ꯑꯣꯂꯥꯡꯕꯗꯨꯗ ꯁꯥꯕꯗꯨꯗ ꯃꯄꯥꯟꯗ ꯊꯣꯛꯑꯒ ꯍꯪꯆꯤꯠ ꯂꯥꯡꯉꯨꯕꯅꯦ꯫ ꯏꯁ, ꯆꯪꯉꯣ, ꯇꯨꯝꯃꯨꯔꯣ, ꯑꯩ ꯀꯥꯗꯁꯨ ꯆꯠꯇꯤꯌꯦ꯫ ꯌꯥꯝ ꯆꯥꯎꯈꯠꯇꯦꯅ꯫ ꯑꯩꯈꯣꯏ ꯐꯦꯃꯤꯂꯤꯁꯤꯗꯤ ꯌꯥꯝ ꯆꯥꯎꯈꯠꯇꯦꯅ꯫ ꯑꯩꯅ ꯈꯜꯂꯝꯕ ꯋꯥꯍꯩ ꯄꯨꯝꯅꯃꯛ, ꯋꯥꯔꯣꯜ ꯄꯨꯝꯅꯃꯛ ꯂꯣꯏꯅ ꯂꯥꯜꯂꯝꯕꯁꯤꯗꯤ ꯌꯥꯝ ꯆꯥꯎꯈꯠꯇꯦꯅ꯫ ꯕꯤꯟꯗꯦ, ꯀꯔꯤꯅꯣ ꯉꯔꯥꯡ ꯅꯨꯡꯗꯥꯡ ꯑꯍꯤꯡꯗ ꯅꯣꯏꯒꯤꯗ ꯌꯥꯝꯅ ꯂꯥꯡꯈꯤ, ꯑꯗꯨꯗꯒꯤꯗꯤ ꯑꯩꯅ ꯌꯦꯡꯕꯗ ꯀꯅꯥꯅꯣꯝꯃ ꯃꯈꯣꯡ ꯃꯈꯨꯠ ꯁꯟ ꯁꯥꯔꯒ ꯁꯨꯃꯥꯡꯗ ꯆꯦꯟꯊꯣꯛ ꯆꯦꯟꯁꯤꯟ ꯇꯧꯔꯤꯗꯨꯕꯨ ꯑꯩꯗꯤ ꯑꯣꯟꯊꯣꯛꯅꯕꯨ ꯀꯤꯈ꯭ꯔꯦꯗ꯫ ꯅꯣꯏꯒꯤ ꯌꯨꯕꯤ ꯃꯈꯣꯡꯗ ꯑꯃꯨꯛ ꯀꯥ, ꯑꯗꯨꯗꯒꯤꯗꯤ ꯑꯃꯨꯛ ꯀꯨꯝꯊꯔꯛ ꯇꯧꯕ, ꯑꯩꯅ ꯑꯦꯟꯇꯤꯇꯤ ꯑꯃ, ꯐꯤꯕꯝ ꯑꯃ, ꯃꯃꯤ ꯑꯃ ꯍꯦꯛ ꯎꯈꯤꯕ ꯑꯗꯨꯕꯨ ꯀꯔꯤꯅꯣ? ꯅꯪꯅ ꯎꯔꯒ ꯑꯩꯉꯣꯟꯗ ꯍꯪꯉꯛꯏꯁꯤꯕꯨ ꯀꯔꯤ ꯃꯑꯣꯡꯅꯣ? ꯍꯥ? ꯑꯩꯗꯤ ꯌꯨꯝ ꯃꯅꯨꯡꯗ ꯂꯩꯔꯤꯕꯅꯦ꯫ ꯎꯔꯒꯗꯤ ꯅꯪꯅ ꯇꯥꯜꯂꯨ ꯌꯥꯗ꯭ꯔꯣ? ꯁꯟ ꯑꯣꯏꯔꯗꯤ ꯍꯤꯡꯒꯣꯜꯗ ꯁꯖꯤꯛ ꯆꯥꯕ ꯂꯥꯛꯑꯒꯗꯤ ꯇꯥꯜꯂꯨ ꯌꯥꯗ꯭ꯔꯣ? ꯅꯠꯇꯦ, ꯁꯟ ꯅꯠꯇꯦꯅꯦ ꯅꯪꯕꯨ, ꯑꯦꯟꯇꯤꯇꯤ ꯍꯥꯏꯕꯅꯦ꯫ ꯐꯤꯕꯝꯗꯣ ꯍꯤꯡꯆꯥꯕꯤꯒꯨꯝ, ꯃꯤꯒꯨꯝ, ꯀꯔꯤꯒꯨꯝ, ꯑꯩ ꯒ꯭ꯌꯥꯟ ꯃꯦꯟ ꯇꯥꯗꯦ꯫ ꯃꯁꯝ ꯃꯅꯥ ꯏꯐꯥ ꯐꯥꯅ ꯀꯤꯌꯦ, ꯀꯤꯌꯦ, ꯀꯤꯌꯦ꯫ ꯀꯔꯤꯅꯣ ꯇꯥꯗꯅ ꯑꯦꯟꯇꯤꯇꯤ, ꯑꯦꯟꯇꯤꯇꯤ ꯍꯥꯏꯅ ꯍꯥꯏꯔꯤꯁꯤꯕꯨ? ꯑꯩ ꯂꯥꯏꯔꯤꯛꯀ ꯀꯌꯥ ꯍꯩꯖꯕ ꯋꯥꯠꯂꯤꯀꯣ꯫ ꯑꯗꯨꯅꯦ ꯋꯥ ꯑꯃ ꯍꯥꯏꯕꯤꯒꯦ꯫ ꯅꯪꯅ ꯍꯥꯏꯅꯤꯡꯉꯤꯕꯁꯦ ꯀꯅꯥꯗꯅꯣ? ꯑꯩꯈꯣꯏ ꯌꯨꯝꯗ ꯅꯨꯄꯤ ꯉꯥꯛꯇ ꯂꯩꯌꯦꯅ ꯅꯪꯅ ꯁꯝꯐꯥꯕꯤꯅ ꯍꯥꯏꯅꯤꯡꯉꯤꯔꯥ? ꯑꯩꯈꯣꯏ ꯁꯝꯐꯥꯗꯤ ꯁꯝꯖꯦꯠ ꯂꯩ ꯈꯪꯉꯦꯗꯅ? ꯅꯪꯕꯨ ꯍꯥꯏꯒꯅꯣ! ꯑꯁ, ꯅꯪ ꯉꯥꯡꯅ ꯀꯥꯟꯅꯔꯣꯏꯗ, ꯑꯩ ꯆꯠꯂꯒꯦꯗ꯫ ꯀꯔꯤ? ꯀꯔꯤ? ꯅꯪꯒꯨꯝꯕ ꯑꯃꯅ ꯑꯩꯉꯣꯟꯗ ꯉꯥꯡꯅꯔ ꯀꯥꯟꯅꯔꯣꯏ, ꯆꯠꯂꯒꯦ ꯍꯥꯏꯅ ꯑꯩ ꯑꯣꯏꯅ ꯍꯥꯏꯕꯤꯒꯦꯗꯅ, ꯑꯩ ꯑꯣꯏꯅ ꯆꯠꯄꯤꯔꯒꯦ꯫ ꯑꯩ, ꯕꯨꯡꯉꯣ, ꯃꯦꯙꯥꯕꯤ ꯍꯣꯏ ꯌꯨꯝꯗ, ꯅꯪꯒꯤ ꯅꯃꯥꯟꯅꯕꯤ ꯃꯦꯙꯥꯕꯤꯗꯣ, ꯃꯣꯏ ꯌꯨꯝꯗ ꯅꯨꯡꯗꯥꯡ ꯈꯨꯗꯤꯡꯒꯤ, ꯑꯍꯤꯡ ꯈꯨꯗꯤꯡꯒꯤ ꯑꯩꯅ ꯆꯨꯔꯨꯞ ꯊꯛꯄ ꯍꯦꯛ ꯊꯣꯛꯄ ꯃꯇꯝꯗ ꯈꯞꯆꯣꯡ ꯈꯞꯆꯣꯡ ꯆꯣꯡꯕ, ꯃꯥꯡꯒꯣꯟꯗ, ꯁꯨꯃꯥꯡꯗ ꯆꯣꯡꯕ ꯑꯃ ꯎꯏꯅꯦꯍꯦ꯫ ꯀꯔꯤꯅꯣꯗꯤ ꯒ꯭ꯌꯥꯟ ꯇꯥꯗꯦ꯫ ꯃꯃꯥꯗꯨꯒ ꯑꯩꯅ, ꯍꯥꯏꯗꯤ ꯅꯣꯏ ꯅꯦꯅꯦꯗꯨꯒ ꯑꯩꯅ ꯋꯥꯔꯤ ꯁꯥꯟꯅꯒꯦꯅ ꯇꯧꯕꯕꯨ, ꯍꯪꯒꯠꯇꯅ ꯑꯩꯒ ꯈꯟꯅꯗꯅ ꯇꯤꯡꯈꯠꯇꯅ ꯇꯧꯔꯒ ꯂꯥꯛꯏ꯫ ꯀꯣꯛꯁꯨ ꯌꯥꯗꯦ ꯑꯗꯨ ꯅꯨꯄꯤꯗꯣ꯫ ꯃꯦꯙꯥꯕꯤꯗ ꯑꯝꯇ ꯍꯪꯉꯨꯗꯅ, ꯀꯔꯤ ꯀꯔꯤ, ꯃꯣꯏ ꯌꯨꯝꯗ ꯀꯔꯤ ꯄꯨꯁꯜꯂ ꯊꯝꯒꯦ, ꯍꯥ? ꯁꯥ ꯁꯟꯒꯨꯝꯕ, ꯀꯔꯤ ꯏꯔꯣꯏ, ꯀꯔꯤ? ꯑꯁ, ꯈꯪꯗꯦꯗ ꯄꯥꯕꯨꯡ, ꯃꯦꯙꯥꯕꯤꯗꯨꯁꯨ ꯃꯃꯥꯗꯧꯅ ꯃꯀꯣꯛ ꯐꯠꯇꯕꯅꯤ꯫ ꯑꯩꯅ ꯅꯍꯥꯟ ꯏꯐ ꯐꯪꯉꯦ, ꯃꯤ ꯑꯉꯥꯡ ꯑꯃ ꯁꯤꯔꯦ, ꯑꯩꯅ ꯑꯗꯨꯃꯥꯏꯅ ꯄꯥꯎ ꯇꯝꯃꯨꯕꯕꯨ ꯇꯤꯡꯈꯠꯇꯅ ꯑꯩꯒ ꯂꯥꯎꯅꯔꯒ ꯂꯝꯕꯤꯗꯨꯒꯩ ꯆꯠꯈꯤ꯫ ꯃꯀꯣꯛ ꯐꯠꯇꯕꯅꯤ ꯃꯃꯥ ꯃꯆꯥꯗꯣ, ꯌꯨꯝꯗꯨꯒꯩ ꯊꯣꯛꯂꯛꯄ ꯃꯤ ꯑꯝꯇ ꯃꯀꯣꯛ ꯐꯠꯇꯦ꯫ ꯑꯩ ꯈꯪꯗꯦ, ꯑꯗꯣ ꯀꯩꯅꯣꯗꯣ, ꯀꯔꯤ ꯍꯥꯏ, ꯕꯣꯀꯨꯂꯩꯗꯣ, ꯑꯗꯨ ꯃꯌꯨꯝ ꯍꯜꯂꯛꯑꯦ ꯀꯥꯏꯅꯗꯤ ꯇꯥꯏ꯫ ꯑꯗꯣ ꯅꯍꯥꯟ ꯁꯤꯔꯨꯔꯦꯅ ꯍꯥꯏꯔꯒ ꯍꯜꯂꯛꯑꯦ ꯍꯥꯏꯔꯤꯁꯤꯗꯤ ꯈꯤꯇꯪꯗꯤ ꯅꯨꯡꯉꯥꯏꯇꯦꯀꯣ ꯇꯥꯕꯗ꯫ ꯑꯗꯣ ꯃꯥꯁꯦ ꯀꯣꯛ ꯁꯣꯏꯅ ꯍꯥꯏꯔꯕ꯭ꯔꯥ, ꯀꯔꯤ ꯇꯧꯔꯕ꯭ꯔꯥ, ꯈꯞꯆꯣꯡ ꯈꯞꯆꯣꯡ ꯆꯣꯡꯉꯦ ꯍꯥꯏꯁꯤꯗꯤ ꯑꯩꯗꯤ ꯎꯖꯗ꯭ꯔꯤꯗ, ꯄꯥꯕꯨꯡꯅ ꯍꯥꯏꯔꯤꯗꯣ ꯊꯥꯖꯁꯤꯔꯥ ꯊꯥꯖꯔꯣꯏꯁꯤꯔꯥ꯫ ꯏꯕꯦꯝꯃ, ꯕꯣꯀꯨꯂꯩ, ꯏꯕꯦꯝꯃ꯫ ꯇꯥꯏꯌꯦ, ꯏꯃꯥ, ꯆꯥꯊꯣꯏꯕꯤ꯫ ꯇꯥꯏꯌꯦ꯫ ꯂꯥꯎ, ꯂꯥꯎ, ꯏꯃꯥ ꯗꯨꯀꯥꯟ ꯆꯠꯂꯒꯦ꯫ ꯅꯍꯥꯟꯗꯒꯤ ꯗꯨꯀꯥꯟ ꯐꯝꯗꯕꯒꯤꯅꯦ, ꯃꯤ ꯄꯨꯝꯅꯃꯛꯅ ꯆꯪꯉꯛꯇꯅ ꯍꯪꯉꯕꯅꯤ꯫ ꯅꯪ ꯗꯨꯀꯥꯟ ꯐꯝꯃꯔꯣꯏꯗ꯭ꯔꯥ? ꯅꯪꯁꯦ ꯗꯨꯀꯥꯟ ꯊꯤꯡꯖꯤꯜꯂꯕꯣ, ꯗꯨꯀꯥꯟ ꯇꯣꯛꯑꯕꯣ ꯍꯥꯏꯅ ꯍꯪꯉꯕꯅꯤ꯫ ꯑꯩꯅꯦ, ꯑꯩ ꯀꯔꯕꯥꯔ ꯃꯨꯠꯄ ꯇꯥꯔꯦ, ꯏꯆꯥ ꯑꯅꯤ ꯌꯦꯡꯕꯗ꯫ ꯂꯥꯎ, ꯑꯩꯅꯅꯦ, ꯐꯤ ꯐꯧꯔꯝꯕꯅꯤ, ꯐꯤ ꯂꯧꯁꯜꯂꯨ ꯈꯪꯉꯕ? ꯑꯗꯨꯒꯒꯤꯗꯤꯅꯦ, ꯆꯥꯛ ꯅꯨꯡꯗꯣ ꯅꯆꯦꯒ ꯅꯪꯒ ꯇꯥꯟꯅꯔꯒꯅꯦ ꯇꯧꯔꯣ꯫ ꯅꯆꯦꯗꯨꯗꯤ ꯑꯣꯖꯥ ꯅꯨꯄꯤ ꯁꯥꯕꯗ ꯋꯥꯖꯔꯕꯤꯅꯤ ꯈꯪꯉꯦꯗꯅ꯫ ꯅꯪꯅꯅꯦ ꯈꯔ ꯇꯧꯔꯝꯃꯣ, ꯂꯩꯁꯥꯕꯤꯗꯤ ꯅꯪꯁꯨ ꯐꯥꯔꯕꯅꯤꯅ꯫ ꯑꯗꯣ ꯆꯦꯡꯒꯨꯒꯗꯨꯗꯤ ꯃꯁꯛ ꯃꯨꯟꯅ ꯈꯪꯉꯤꯗꯅ꯫ ꯅꯣꯏꯒꯤ ꯆꯦꯡ ꯂꯧꯊꯣꯛꯇꯅꯅꯦ ꯇꯧꯔꯝꯃꯨ꯫ ꯑꯩ ꯍꯜꯂꯛꯄꯗ ꯆꯥꯛ ꯂꯣꯏꯔꯝꯗꯕ ꯌꯥꯗꯦꯀꯣ꯫ ꯑꯩ ꯆꯥꯛ ꯌꯥꯝꯅ ꯂꯥꯝꯒꯟꯕꯤꯅꯤ꯫ ꯍꯣꯏ, ꯏꯃꯥ꯫ ꯑꯗꯣ ꯑꯩꯈꯣꯏ ꯏꯆꯦꯗꯤ ꯍꯛꯆꯥꯡ ꯅꯨꯡꯉꯥꯏꯇꯦꯅ ꯐꯃꯨꯡꯗ ꯍꯤꯞꯄꯤ꯫ ꯑꯗꯨꯅ ꯑꯩ ꯆꯥꯛ ꯊꯣꯡꯕꯗꯤ ꯉꯝꯃꯣꯏ꯫ ꯍꯦ! ꯑꯩ ꯆꯥꯛ ꯊꯣꯡꯕ ꯉꯝꯃꯣꯏꯀꯣ꯫ ꯏꯁꯥ ꯅꯨꯡꯉꯥꯏꯇꯦ ꯍꯥꯏꯅꯕꯨ, ꯍꯛꯆꯥꯡ ꯅꯨꯡꯉꯥꯏꯇꯦ ꯍꯥꯏꯅꯕꯨ ꯁ꯭ꯀꯨꯜ ꯆꯠꯇ꯭ꯔꯤꯕꯅꯦ꯫ ꯅꯣꯡ ꯐꯥꯗꯣꯛ ꯅꯪꯅ ꯊꯣꯡꯉꯒ ꯀꯔꯤ ꯀꯥꯏꯕ ꯂꯩꯔꯒꯦ ꯅꯪꯕꯣ? ꯏꯁ! ꯃꯆꯤꯟ ꯃꯅꯥꯎꯗꯨꯁꯨ ꯂꯩꯍꯧꯔꯤꯗꯨꯁꯨ ꯈꯠꯅꯕꯅꯦ ꯆꯩꯅꯕꯅꯦ꯫ ꯒ꯭ꯌꯥꯟ ꯃꯦꯟ ꯇꯥꯗꯦ꯫ ꯑꯗꯨꯒ ꯅꯣꯡꯁꯤꯅ ꯑꯃ ꯆꯨꯕꯁꯦ ꯁꯨꯛꯂꯦꯞ ꯍꯦꯛ ꯂꯦꯞꯇꯦ꯫ ꯗꯨꯀꯥꯟꯁꯨ ꯃꯤ ꯏꯂꯥꯛ ꯂꯥꯛꯇꯦ꯫ ꯑꯩꯁꯦ ꯌꯨꯝ ꯆꯪꯉꯒꯦ ꯇꯧꯕ꯫ ꯑꯗꯨꯒ ꯇꯥꯗ ꯏꯕꯣꯍꯜꯗꯨꯁꯨ ꯎꯗꯦꯅꯦ ꯅꯍꯥꯟꯉꯩ ꯂꯥꯛꯄ꯫ ꯇꯥꯗ ꯏꯕꯣꯍꯜꯁꯨ ꯗꯨꯀꯥꯟ ꯐꯝꯗ꯭ꯔꯕ ꯀꯩꯅꯣ? ꯃꯥꯒ ꯎꯅꯔꯒꯗꯤ ꯆꯥ ꯀꯞ ꯑꯝꯇꯪ ꯊꯛꯃꯤꯟꯅꯔꯒ ꯅꯨꯡꯁꯤ ꯅꯨꯡꯉꯣꯟꯒꯤ ꯋꯥꯔꯤꯗꯣ ꯆꯤꯛꯊꯕ ꯌꯥꯏꯗꯅ꯫ ꯃꯥ ꯂꯥꯛꯇ꯭ꯔꯕꯅꯤꯅ ꯑꯩ ꯕꯣꯔꯤꯡ ꯆꯨꯔꯦ꯫ ꯑꯩ ꯏꯃꯨꯡ ꯆꯪꯉ, ꯑꯩ ꯁꯣꯔꯤ, ꯌꯨꯝ ꯍꯜꯂꯒꯦ ꯇꯧꯕ꯫ ꯁꯥꯇꯤꯟꯁꯨ ꯄꯨꯔꯛꯇ꯭ꯔꯦ꯫ ꯀꯃꯥꯏꯅ ꯇꯧꯅꯤ ꯁꯤꯗꯤ? ꯃꯈꯣꯟ ꯑꯃ ꯇꯥꯏꯁꯤꯕꯣ? ꯀꯅꯥ ꯁꯤꯕ ꯌꯥꯎꯔꯒꯦ ꯇꯧꯔꯤꯁꯤꯕꯣ? ꯁꯥꯎꯅꯤꯡꯕ ꯑꯃꯇꯁꯨ ꯂꯩ꯫ ꯑꯩ ꯉꯥꯏꯍꯥꯛꯇꯪ ꯑꯩ ꯍꯛꯆꯥꯡ ꯅꯨꯡꯉꯥꯏꯇꯦꯅ ꯍꯤꯞꯄꯤꯁꯦ ꯂꯣꯏꯅ ꯗꯤꯁꯇꯔꯕ ꯑꯣꯏꯔꯦꯕ ꯇꯧꯔꯤꯁꯦ꯫ ꯒꯣꯀꯨꯂꯩ, ꯆꯥꯛ ꯊꯣꯡꯉꯤꯕꯣ ꯅꯪꯕꯣ? ꯀꯔꯤꯅꯣ, ꯆꯥꯛ ꯊꯣꯡꯉꯤꯔꯥ ꯅꯠꯇ꯭ꯔꯒ ꯀꯔꯤꯅꯣ ꯒ꯭ꯔꯣꯛ ꯒ꯭ꯔꯣꯛ ꯈꯣꯠꯂꯤꯗꯨꯕꯨ ꯀꯩꯗꯧꯔꯒꯦ? ꯀꯩꯅꯣꯅꯦ, ꯆꯥꯛꯈꯨꯝꯗꯁꯨ ꯂꯩꯇꯦ ꯇꯧꯔꯤꯁꯤꯕꯣ꯫ ꯒꯣꯀꯨꯂꯩ, ꯒꯣꯀꯨꯂꯩ, ꯀꯥꯏ ꯆꯠꯈ꯭ꯔꯒꯦꯅꯣ? ꯒꯣꯀꯨꯂꯩ! ꯁꯤꯗꯁꯨ ꯂꯩꯇꯦ꯫ ꯒꯣꯀꯨꯂꯩ! ꯀꯥꯏ ꯆꯠꯈ꯭ꯔꯒꯦ? ꯒꯣꯀꯨꯂꯩ! ꯀꯩꯅꯣ ꯇꯧꯔꯤꯁꯤꯕꯣ? ꯒꯣꯀꯨꯂꯩ, ꯀꯩꯗꯧꯔꯤꯅꯣ ꯅꯪ ꯆꯤꯟꯊꯛꯇꯨꯒ? ꯆꯤꯆꯦꯅ ꯂꯥꯛꯑꯣ ꯍꯥꯏꯗꯤ ꯂꯥꯛꯑꯣ꯫ ꯆꯤꯆꯦ ꯆꯥꯛ ꯂꯥꯝꯕꯅ ꯂꯣꯏꯔꯦꯕ꯫ ꯆꯥꯛ ꯊꯣꯡꯉ ꯂꯥꯛꯑꯣꯕ꯫ ꯏꯁꯥ ꯈꯔ ꯅꯨꯡꯉꯥꯏꯇꯕꯗ ꯁ꯭ꯀꯨꯜ ꯆꯠꯇ꯭ꯔꯒ꯫ ꯑꯩ ꯆꯥꯛ ꯂꯥꯝꯕꯅ ꯂꯣꯏꯔꯦ, ꯒꯣꯀꯨꯂꯩ꯫ ꯂꯥꯛꯑꯣ, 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 ꯀꯨꯝꯊꯔꯣ꯫ ꯀꯩꯗꯧꯔꯤꯅꯣ ꯌꯨꯝꯊꯛꯇꯨꯒ? ꯒꯣꯀꯨꯂꯩ ꯅꯠꯇꯦꯅꯦ ꯁꯤꯗꯤ꯫ ꯑꯩ ꯌꯨꯝꯗ ꯆꯦꯟꯁꯤꯜꯍꯧꯔꯒꯦ꯫ ꯌꯨꯝꯗ ꯆꯦꯟꯁꯤꯜꯍꯧꯔꯒꯦ꯫ ꯑꯩꯅ ꯃꯇꯝ ꯀꯨꯏꯅ ꯆꯥꯗꯤ ꯆꯥꯅꯤꯡꯉꯛꯄ ꯃꯤꯒꯤ ꯕꯤꯔꯌꯥꯅꯤ ꯉꯁꯤꯗꯤ ꯆꯥꯕ ꯐꯪꯒꯅꯤ꯫ ꯀꯅꯥ ꯀꯅꯥ ꯂꯩꯕꯒꯦ? ꯑꯩꯕꯨ ꯑꯝꯇ ꯀꯜꯂꯣ꯫ ꯀꯅꯥ ꯀꯅꯥ ꯂꯩꯕꯒꯦ? ꯃꯄꯥꯟꯗ ꯂꯩꯕ ꯍꯤꯡꯆꯥꯕꯤꯁꯦ ꯀꯅꯥꯅꯣ ꯇꯥꯗꯣ? ꯑꯩꯕꯨ ꯑꯝꯇ ꯀꯜꯂꯣ꯫ ꯍꯤꯡꯆꯥꯕꯤ! ꯀꯅꯥꯅꯣ ꯅꯪꯕꯨ? ꯀꯅꯥꯅꯣ ꯅꯪꯕꯨ? ꯁꯤꯒ ꯊꯣꯛꯂꯛꯎ꯫ ꯑꯩꯒꯤ ꯏꯆꯥꯅꯨꯄꯤꯗ ꯆꯥꯒꯗꯣꯏ ꯁꯔꯨꯛ ꯑꯩꯉꯣꯟꯗ ꯆꯥꯔꯦꯔꯥꯎ꯫ ꯂꯥꯎ! ꯅꯪꯅ ꯑꯩꯒꯤ ꯕꯣꯀꯨꯂꯩ ꯑꯣꯟꯗꯨꯅ ꯂꯥꯛꯂꯒ ꯅꯪꯅ ꯀꯔꯤꯒꯤ ꯑꯩꯒꯤ ꯏꯆꯥꯅꯨꯄꯤ ꯂꯩꯁꯥꯕꯤꯕꯨ ꯆꯥꯒꯗꯧꯔꯤꯕ? ꯏꯋꯥꯁꯨ ꯂꯩꯖꯗ꯭ꯔꯕꯤ ꯑꯩ ꯆꯥꯔꯦꯔꯥꯎ꯫ ꯑꯩ ꯂꯨꯈ꯭ꯔꯥꯕꯤ ꯑꯩꯕꯨ ꯆꯥꯔꯦꯔꯥꯎ꯫ ꯀꯅꯥꯅꯣ? ꯀꯅꯥꯅꯣ ꯃꯄꯥꯟꯗ ꯂꯥꯎꯔꯤꯕꯁꯦ? ꯂꯩꯔꯝꯃꯣ꯫ ꯑꯩꯒꯤ ꯆꯤꯟꯖꯥꯛ! ꯑꯩꯒꯤ ꯆꯤꯟꯖꯥꯛ! ꯂꯥꯎ, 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 ꯆꯥꯔꯣ, ꯂꯥꯎ꯫ ꯃꯁꯤꯒꯤ ꯌꯨꯕꯤ ꯄꯥꯝꯕꯤꯁꯤꯅ ꯄꯨꯝꯅꯃꯛꯀꯤ ꯃꯔꯨ ꯑꯣꯏꯔꯤꯕꯅꯤ꯫ ꯃꯁꯤꯅ ꯃꯁꯤꯒꯤ ꯃꯔꯥꯁꯦ ꯐꯨꯛꯅ ꯍꯥꯠꯇꯣꯛꯇ꯭ꯔꯒꯗꯤ ꯑꯁꯤ ꯌꯥꯔꯔꯣꯏꯗꯕꯅꯤ꯫ ꯇꯧꯍꯧꯗ꯭ꯔꯣ? ꯏꯕꯦꯝꯃ꯫ ꯏꯃꯥ, ꯑꯩꯗꯤ ꯀꯩꯝ ꯇꯧꯍꯧꯗꯦ꯫ ꯏꯃꯥꯁꯨ ꯀꯩꯁꯨ ꯇꯧꯍꯧꯗꯕ ꯅꯠꯇ꯭ꯔꯣ, ꯏꯃꯥ? ꯏꯃꯥ, thank you, ꯏꯃꯥ꯫ ꯏꯃꯥ ꯂꯥꯛꯑꯝꯗ꯭ꯔꯕꯗꯤ ꯑꯩ ꯉꯁꯤ ꯊꯋꯥꯏ ꯊꯥꯔꯝꯒꯅꯤꯗꯣ, ꯏꯃꯥ꯫ ꯏꯆꯥ, ꯅꯪꯕꯨ ꯑꯩꯅ ꯍꯥꯏꯔꯨꯕꯗꯣ ꯑꯗꯨ ꯄꯨꯝꯅꯃꯛ ꯑꯩ ꯂꯥꯜꯂꯦ꯫ ꯉꯁꯤꯗꯤ ꯑꯩꯒꯤ ꯃꯤꯠꯃꯛꯅ ꯎꯕ ꯐꯪꯂꯦ꯫ ꯑꯩꯒꯤ ꯕꯣꯀꯨꯂꯩꯁꯨ ꯃꯥꯅ ꯍꯥꯠꯄꯅꯤ ꯍꯥꯏꯕ ꯑꯩ ꯈꯪꯉꯕꯅꯤ꯫ ꯏꯆꯥ, ꯉꯁꯤꯗꯒꯤꯗꯤ ꯃꯁꯤꯒꯤ ꯌꯨꯕꯤ ꯄꯥꯝꯕꯤꯁꯦ ꯂꯩꯇ꯭ꯔꯕꯅꯤꯅ ꯃꯥꯁꯨ ꯃꯔꯨ ꯐꯨꯛꯅ ꯁꯤꯈ꯭ꯔꯕꯅꯦ꯫ ꯑꯗꯨꯅ ꯂꯥꯛꯂꯔꯣꯏ ꯏꯆꯥ꯫ ꯅꯪ ꯆꯥꯛ ꯊꯣꯡꯉꯕꯣ? ꯏꯃꯥ, ꯑꯩꯗꯤ ꯏꯁꯥ ꯅꯨꯡꯉꯥꯏꯇꯦꯅ ꯕꯣꯀꯨꯂꯩꯅ ꯊꯣꯡꯒꯅꯤ ꯍꯥꯏꯅ ꯂꯩꯍꯧꯔꯤꯗꯨꯗꯤ ꯏꯃꯥ꯫ ꯕꯣꯀꯨꯂꯩꯅ ꯊꯣꯡꯒꯅꯤ ꯇꯧꯕꯗꯒꯤ ꯁꯤ ꯊꯧꯗꯣꯛꯁꯦ ꯊꯣꯛꯂꯤꯕꯅꯤ ꯏꯃꯥ꯫ ꯀꯔꯤ? ꯑꯩꯅ ꯂꯥꯛꯄꯗ ꯆꯥꯛ ꯂꯣꯏꯔꯝꯃꯣꯅ ꯑꯩꯅ ꯅꯉꯣꯟꯗ ꯍꯥꯏꯗ꯭ꯔꯣ? ꯍꯧꯖꯤꯛ ꯑꯩꯅ ꯊꯣꯡꯕ ꯇꯥꯔꯤꯕꯣ? ꯆꯠꯂꯣ, ꯆꯠꯂꯣ, ꯆꯥꯛ ꯃꯩ ꯊꯥꯒꯠꯂꯨꯆꯣ꯫ ꯆꯪꯉꯣ, ꯆꯪꯉꯣ꯫ ꯍꯧꯖꯤꯛ ꯀꯩꯝ ꯇꯧꯔꯔꯣꯏ꯫ ꯆꯪꯉꯣ, ꯆꯥꯛ ꯊꯣꯡꯉꯨꯔꯣ꯫ ꯅꯁꯥ ꯅꯨꯡꯉꯥꯏꯇꯦ ꯀꯥꯏꯅ꯫ Oh my God. ꯃꯁꯤꯗꯒꯤꯗꯤ ꯃꯦꯙꯥꯕꯤ ꯑꯃꯁꯨꯡ ꯃꯍꯥꯛꯀꯤ ꯃꯃꯥ ꯑꯇꯩ ꯐꯠꯇꯕ ꯂꯥꯏ ꯑꯗꯨ ꯂꯥꯛꯂꯔꯣꯏ ꯍꯥꯏꯗꯨꯅ ꯍꯔꯥꯎ ꯍꯔꯥꯎꯅ ꯆꯥꯛ ꯆꯥꯃꯤꯟꯅꯗꯨꯅ ꯂꯩꯃꯤꯟꯅꯈꯤ꯫ ꯑꯗꯨꯕꯨ ꯀꯅꯥꯅ ꯈꯪꯏ ꯀꯔꯝꯕ ꯃꯇꯝꯗ ꯀꯔꯤ ꯇꯧꯔꯛꯄ ꯍꯥꯏꯗꯨꯅ꯫ ꯂꯥꯏ ꯐꯠꯇꯕ ꯍꯥꯏꯕꯁꯤꯗꯤ ꯃꯐꯝ ꯑꯃꯗ ꯂꯩꯇ꯭ꯔꯕꯁꯨ ꯃꯐꯝ ꯀꯌꯥꯃꯔꯨꯝꯗ ꯁꯟꯗꯣꯛꯇꯨꯅ ꯂꯩꯔꯤꯕꯅꯤ꯫ ꯑꯗꯨꯅ ꯃꯌꯥꯝ ꯉꯥꯏꯕꯤꯔꯝꯃꯣ ꯃꯇꯨꯡꯒꯤ video. Do like, share and subscribe.